ꯃꯁꯛꯁꯦ ꯈꯨꯊꯤ ꯑꯃ꯫ ꯑꯩ ꯍꯥꯟꯅ ꯑꯉꯥꯡ ꯑꯣꯏꯔꯤꯉꯩꯗ ꯃꯃꯥꯅ ꯍꯥꯏꯕ ꯈꯪꯕ꯭ꯔꯥ? ꯕꯣꯔꯣꯏ ꯍꯦꯛꯄ ꯃꯇꯦꯡ ꯄꯥꯡꯕ ꯂꯥꯛꯏ꯫ ꯕꯣꯔꯗꯔ ꯁꯦꯠꯂꯦ, ꯀꯥꯞꯅꯔꯛꯄ꯭ꯔꯥ ꯈꯪꯗꯦ꯫ ꯇꯦꯟ, ꯇꯦꯟ, ꯇꯦꯟ꯫ ꯑꯩꯈꯣꯏꯅ ꯍꯧꯖꯤꯛ ꯆꯠꯂꯤꯁꯦ ꯂꯝꯕꯤꯁꯦ ꯈꯪꯗꯦꯕꯀꯣ꯫ ꯆꯨꯝꯃꯤꯔꯥ ꯆꯨꯝꯗꯤꯔꯥ, ꯆꯨꯝꯗꯤ ꯆꯨꯝꯃ꯫ ꯄꯤꯕ ꯂꯩꯔꯗꯤ ꯑꯁꯨꯝ ꯄꯥꯎ ꯄꯤꯕꯤꯔꯛꯑꯣ, ꯑꯩꯉꯣꯟꯗ ꯅꯝꯕꯔ ꯇꯦꯛꯁ ꯇꯧꯕꯤꯔꯛꯑꯣ, ꯑꯗꯣ ꯁꯤ ꯃꯐꯝꯁꯦ ꯑꯗꯨꯝ ꯊꯥꯗꯖꯔꯝꯃꯒꯦ꯫ ꯍꯦꯟꯖꯟꯃꯟꯗꯅ ꯁꯤꯕ ꯑꯃ ꯌꯥꯎꯗꯣꯔꯦ꯫ ꯑꯩꯁ꯫ ꯍꯦꯜꯂꯣ ꯃꯌꯥꯝ, ꯒꯨꯗ ꯃꯣꯔꯅꯤꯡ ꯃꯌꯥꯝ꯫ ꯑꯩꯒꯤ ꯁꯛꯁꯦ ꯌꯦꯡꯉꯨ, ꯃꯌꯥꯝꯅ ꯎꯔꯗꯤ ꯅꯣꯛꯅꯤꯡꯉꯝꯃꯅꯤ꯫ ꯑꯩ ꯉꯔꯥꯡ ꯅꯍꯥꯟꯗꯩ ꯏꯁꯥ ꯅꯨꯡꯉꯥꯏꯃꯟꯗꯅꯀꯣ, ꯃꯀꯣꯛꯁꯦ, ꯍꯥꯏꯗꯤ ꯂꯨꯈꯝꯗ ꯑꯩꯈꯣꯏꯒꯤ ꯅꯥꯕꯤꯗꯣ, ꯀꯣꯛ ꯇꯧꯔꯒ ꯀꯣꯛ ꯆꯤꯛꯄꯤꯗꯣ, ꯑꯗꯨꯃꯥꯏꯅ ꯇꯧꯋꯦꯕ꯫ ꯄꯨꯔꯥ ꯑꯍꯤꯡ ꯑꯃ ꯇꯨꯝꯕ ꯁꯨꯡꯌꯥ ꯌꯥꯗꯦ꯫ ꯑꯩ ꯃꯣꯟ ꯁꯨꯡꯈꯥꯡ ꯈꯥꯡꯗꯕꯤꯗ ꯀꯩꯅꯣ ꯇꯧꯔꯛꯑꯦ꯫ ꯑꯗꯨꯅ ꯅꯣꯡꯉꯥꯜꯂꯛꯄꯗ ꯃꯤꯠ ꯅꯥꯔꯒ ꯃꯃꯥꯏꯒꯁꯦ ꯄꯨꯔꯥ ꯄꯣꯝꯉ ꯂꯣꯏꯔꯝꯃꯦ꯫ ꯑꯩꯒꯤ ꯁꯛꯁꯦ ꯃꯑꯣꯡ ꯑꯃ ꯑꯣꯟꯈ꯭ꯔꯦ ꯃꯌꯥꯝ꯫ ꯅꯣꯛꯅꯕꯤꯔꯛꯀꯅꯣꯕꯀꯣ꯫ ꯑꯗꯣ ꯑꯩ ꯗꯦꯂꯤ ꯕ꯭ꯂꯣꯛ ꯑꯗꯨꯝ ꯁꯦꯝꯒꯦ ꯇꯧꯕꯅꯦꯕ꯫ ꯑꯗꯣ ꯑꯩ ꯍꯧꯖꯤꯛꯇ ꯇꯨꯝꯕꯗꯣ ꯄꯨꯡ 9 ꯇꯥꯔꯦ, ꯍꯥꯏꯗꯤ ꯑꯩ ꯇꯨꯝꯗꯕꯅꯤꯅ꯫ ꯑꯗꯨꯗꯨꯅ ꯑꯩ ꯍꯧꯒꯠꯂꯛꯑꯦ꯫ ꯑꯗꯣ ꯅꯨꯡꯗꯤ ꯅꯨꯡꯉꯥꯏꯇꯦ, ꯑꯗꯨꯝ ꯍꯤꯞꯆꯟꯅ ꯂꯩꯔꯗꯤ ꯑꯃꯨꯛ ꯍꯦꯜꯂꯅꯤ꯫ ꯑꯩꯁꯦ ꯍꯧꯒꯠꯂꯒ ꯑꯗꯨꯝ ꯊꯕꯛ ꯑꯃ ꯑꯃ ꯇꯧꯒꯦꯅ ꯇꯧꯔꯝꯃꯤꯅꯦꯕ꯫ ꯑꯗꯨꯗꯨꯅ ꯃꯌꯥꯝ, ꯑꯩ ꯍꯧꯖꯤꯛ ꯑꯗꯨꯝ ꯌꯦꯡꯍꯜꯂꯛꯑꯒꯦ꯫ ꯑꯗꯣ ꯑꯩ ꯍꯧꯖꯤꯛ ꯂꯨꯖꯗ꯭ꯔꯤ, ꯕ꯭ꯔꯁꯁꯨ ꯇꯧꯗ꯭ꯔꯤ꯫ ꯑꯗꯨꯝ ꯍꯧꯒꯠꯂꯛꯄꯒ ꯑꯩ ꯁꯛꯁꯦ ꯃꯤꯡꯁꯦꯟꯗ ꯎꯕꯗ ꯈꯪꯄ꯭ꯔꯦꯛ ꯈꯪꯕꯩ ꯋꯥꯅꯤ ꯇꯧꯔꯤ ꯑꯗꯨꯝꯇ꯫ ꯑꯗꯨꯅ ꯃꯌꯥꯝꯗꯁꯨ ꯍꯥꯏꯗꯤ ꯚꯤꯗꯤꯑꯣꯁꯦ ꯑꯩꯅ ꯁꯦꯝꯒꯦ ꯍꯥꯏꯅ ꯇꯧꯕꯗꯨꯗꯅꯦ꯫ ꯌꯦꯡꯉꯨꯅꯦ, ꯀꯩ ꯃꯥꯜꯂꯤ ꯌꯦꯡꯉꯨꯅꯦ ꯁꯛꯁꯤꯕꯨ꯫ ꯃꯌꯥꯝ ꯌꯦꯡꯃꯤꯟꯅꯔꯁꯦ ꯑꯩꯒꯤ ꯕ꯭ꯂꯣꯛꯁꯦ꯫ ꯑꯗꯣ ꯑꯩ ꯍꯧꯖꯤꯛ ꯂꯨꯖꯅꯕ ꯇꯧꯔꯨꯈꯤꯒꯦ꯫ ꯑꯗꯣ ꯃꯈꯥ ꯇꯥꯕ ꯑꯗꯨꯝ ꯚꯤꯗꯤꯑꯣꯁꯦ ꯌꯦꯡꯍꯜꯂꯛꯑꯒꯦꯀꯣ ꯃꯌꯥꯝ꯫ ꯑꯁ, ꯂꯣꯏꯔꯦꯗꯅ ꯑꯩꯗꯤ꯫ ꯑꯗꯣ ꯃꯌꯥꯝ, ꯑꯩꯅꯦ, ꯂꯨꯖꯗ꯭ꯔꯤꯉꯩꯗ ꯑꯩꯈꯣꯏ ꯒꯥꯔꯤꯁꯦ ꯆꯥꯝꯅꯕ ꯍꯞꯇꯥ 2-3 ꯁꯨꯖꯜꯂꯛꯑꯦꯕ꯫ ꯍꯥꯏꯗꯤ ꯁꯨꯝ ꯊꯕꯛꯇꯣ ꯁꯪꯗꯕ, ꯇꯥꯆꯧꯅꯁꯨ ꯊꯧꯕꯗꯣ, ꯇꯥꯆꯧꯁꯨ ꯃꯥꯁꯨ ꯊꯕꯛ ꯆꯠꯄꯅꯤꯅ ꯆꯥꯝꯕꯒꯤ ꯃꯥꯒꯤ ꯀꯩꯅꯣꯗꯣ, ꯃꯇꯝꯗꯣ ꯂꯩꯇꯕ ꯍꯥꯏꯇꯥꯔꯦ꯫ ꯑꯗꯨꯅ ꯑꯩꯅ ꯉꯁꯤꯁꯦ ꯑꯗꯨꯝ ꯁꯪꯕ ꯑꯣꯏꯅ ꯁꯪꯉꯤꯉꯩꯁꯤꯒ ꯆꯥꯝꯊꯣꯛꯍꯧꯔꯒꯦ ꯍꯥꯏꯅ ꯃꯌꯥꯝ, ꯑꯩꯒꯤ ꯁꯛꯁꯦ ꯌꯦꯡꯕ ꯌꯥꯗ꯭ꯔꯦ꯫ ꯁꯝꯁꯤꯁꯨꯅꯦ ꯈꯤꯇꯪ ꯀꯛꯎꯔꯦꯕ, ꯑꯗꯨꯒ ꯑꯩꯁꯨ ꯑꯃꯨꯛ ꯍꯦꯟꯅ ꯌꯦꯡꯕ ꯌꯥꯗ꯭ꯔꯦ ꯃꯌꯥꯝ꯫ ꯑꯁ, ꯃꯌꯥꯝ ꯁꯣꯏꯗꯅ ꯅꯣꯛꯅꯔꯛꯇ꯭ꯔꯕꯅꯦ, ꯑꯩ ꯈꯪꯉꯦ ꯑꯩ ꯁꯛꯁꯦ ꯎꯔꯒ꯫ ꯑꯩ ꯍꯧꯖꯤꯛ ꯒꯥꯔꯤ ꯆꯥꯝꯈꯤꯒꯦ, ꯑꯗꯨꯒ ꯃꯌꯥꯝ ꯑꯗꯨꯝ ꯌꯦꯡꯍꯜꯂꯛꯑꯒꯦꯕꯀꯣ꯫ ꯑꯩꯅ ꯆꯥꯝꯗꯣꯏꯁꯦ ꯏꯕꯣꯛꯍꯣꯏꯒꯤ ꯇꯦꯡꯀꯤꯁꯤꯒ ꯆꯥꯝꯗꯣꯏꯅꯤ꯫ ꯑꯩꯈꯣꯏꯒꯤꯗꯤ ꯄꯨꯁꯟꯐꯝ ꯖꯒꯥꯗꯣ ꯂꯩꯇꯕꯅꯤꯅ꯫ ꯑꯗꯣ ꯃꯣꯏꯗꯒꯤ ꯑꯩꯅ ꯄꯥꯏꯞ ꯑꯁꯥꯡꯕ ꯑꯃ ꯂꯧꯔꯦ, ꯑꯗꯨꯒ ꯑꯩꯈꯣꯏ ꯃꯅꯤꯡꯗꯒꯤ ꯃꯣꯇꯣꯔꯅ ꯇꯧꯔꯒ ꯆꯤꯡꯗꯣꯏꯅꯦꯕ, ꯍꯥꯏꯗꯤ ꯑꯩꯈꯣꯏꯒꯤ ꯄꯥꯏꯞꯀ ꯖꯣꯏꯟ ꯇꯧꯁꯜꯂꯒꯀꯣ꯫ ꯁꯤꯁꯦ ꯑꯩꯅ ꯖꯣꯏꯟ ꯇꯧꯔꯦꯕ꯫ ꯑꯗꯣ ꯌꯦꯡꯃꯤꯟꯅꯔꯁꯦ, ꯒꯥꯔꯤꯁꯦ ꯁꯠ ꯁꯠ ꯆꯥꯝꯊꯣꯛꯑꯒꯦ ꯑꯗꯨꯒ ꯂꯨꯖꯔꯒꯦ꯫ ꯃꯣꯏ ꯇꯦꯡꯀꯤ ꯏꯁꯤꯡ ꯌꯥꯎꯗ꯭ꯔꯦꯕ꯫ ꯁꯤꯖꯤꯟꯅꯗ꯭ꯔꯦꯕ ꯁꯤ ꯇꯦꯡꯀꯤꯁꯦ꯫ ꯃꯩꯁꯤꯒ ꯑꯣꯏꯅ ꯁꯤꯖꯤꯟꯅꯔꯦ꯫ ꯆꯥꯝꯅ ꯂꯣꯏꯔꯦ꯫ ꯍꯧꯖꯤꯛ ꯃꯐꯝꯗ ꯊꯝꯃꯨꯔꯒꯦ, ꯑꯗꯨꯒ ꯂꯨꯖꯧꯔꯒꯦ ꯃꯌꯥꯝ꯫ ꯃꯌꯥꯝ, ꯑꯩ ꯍꯧꯖꯤꯛ ꯂꯣꯏꯁꯤꯜꯂꯒ ꯃꯃꯥꯒ ꯗꯨꯀꯥꯟꯗ ꯑꯃꯨꯛ ꯂꯥꯛꯏꯅꯦ, ꯃꯃꯥ ꯄꯣꯠ ꯆꯩ ꯂꯧꯕꯒꯤ꯫ ꯑꯉꯥꯡꯁꯤꯡ ꯁ꯭ꯀꯨꯜ ꯃꯌꯥꯝ ꯀꯩꯅꯣ ꯇꯧꯔꯤ꯫ ꯑꯩꯁꯦ ꯂꯣꯏꯁꯤꯜꯂꯕꯨꯗꯤ ꯂꯥꯛꯑꯕꯅꯦ, ꯑꯗꯣ ꯃꯃꯥ ꯑꯃꯨꯛ ꯊꯤꯜꯂꯨꯔꯅꯤ, ꯑꯗꯨꯒ ꯑꯃꯨꯛ ꯀꯥꯁꯤꯄꯨꯔ ꯆꯠꯇꯣꯏꯅꯦ꯫ ꯑꯗꯨꯒꯤꯁꯨ ꯂꯩꯆꯤꯟ ꯌꯥꯝ ꯊꯥꯏꯌꯦ ꯉꯁꯤ꯫ ꯑꯩ ꯍꯧꯖꯤꯛ ꯃꯃꯥ ꯑꯃꯨꯛ ꯊꯤꯜꯂꯛꯑꯝꯃꯦ, ꯑꯩ ꯍꯧꯖꯤꯛ ꯊꯣꯛꯑꯦ꯫ ꯑꯗꯣ ꯈꯤꯇꯪ ꯀꯦꯕꯗꯤ ꯃꯃꯥꯏꯁꯦ ꯈꯔ ꯄꯣꯝꯃꯛꯄꯒꯗꯤ ꯈꯤꯇꯪ ꯐꯔ ꯃꯥꯜꯂꯦ꯫ ꯑꯗꯣ ꯍꯧꯖꯤꯛ ꯆꯠꯂꯒꯦ꯫ ꯑꯗꯣ ꯃꯌꯥꯝ, ꯑꯩ ꯀꯥꯁꯤꯄꯨꯔ ꯌꯧꯔꯦ꯫ ꯑꯗꯣ ꯑꯩꯅ ꯂꯥꯛꯏꯁꯦ ꯏꯅꯝꯃꯒꯤ ꯚꯣꯇꯔ ꯂꯤꯁ ꯍꯥꯏꯗꯤ ꯇ꯭ꯔꯥꯟꯁꯐꯔ ꯇꯧꯕꯒꯤꯅꯦꯕꯀꯣ, ꯃꯣꯏ ꯑꯥꯗꯒꯤ ꯁꯤꯗ ꯇꯧꯔꯛꯄꯗꯣ꯫ ꯑꯗꯣ ꯇꯥꯆꯧꯅ ꯇꯧꯒꯗꯕꯗꯣ ꯃꯥ ꯌꯨꯝꯗ ꯁꯪꯗꯕꯒꯤꯅꯦ꯫ ꯑꯗꯣ ꯑꯩ ꯑꯣꯟꯂꯥꯏꯟꯗꯒꯤꯁꯨ ꯇꯧꯗꯒꯤ ꯌꯥꯝ ꯀꯟꯅ ꯍꯣꯠꯅꯔꯝꯃꯦ, ꯍꯥꯏꯗꯤ ꯑꯩꯒꯤ ꯐꯣꯟꯗꯒꯤ꯫ ꯑꯗꯣ ꯌꯥꯗꯕꯒꯤ ꯑꯩ ꯁꯤꯒ ꯂꯥꯛꯄꯅꯦꯕꯀꯣ꯫ ꯑꯗꯣ ꯑꯩ ꯑꯍꯥꯟꯕ ꯂꯥꯛꯄꯅꯦ ꯗꯨꯀꯥꯟꯁꯤꯗꯣ꯫ ꯑꯗꯣ ꯌꯦꯡꯃꯤꯟꯅꯔꯁꯤ꯫ ꯑꯗꯣ ꯃꯌꯥꯝ, ꯏꯅꯝꯃꯒꯤ ꯚꯣꯇꯔ ꯂꯤꯁ ꯀꯩꯅꯣ ꯇꯧꯕꯗꯣ ꯌꯥꯔꯔꯣꯏ ꯍꯥꯏꯌꯦ, ꯍꯥꯏꯗꯤ ꯁꯔꯚꯔ ꯗꯥꯎꯟ ꯑꯣꯏꯌꯦꯅ ꯍꯥꯏꯕꯀꯣ꯫ ꯑꯗꯨꯅ ꯑꯣꯐꯂꯥꯏꯟꯗ ꯑꯣꯏꯅ ꯇꯧꯔꯅꯤ꯫ ꯑꯗꯨꯅ ꯑꯩ ꯐꯣꯇꯣ ꯈꯔ ꯆꯤꯡꯊꯣꯛꯀꯗꯕ ꯂꯩꯌꯦꯕ, ꯑꯗꯨ ꯐꯣꯇꯣꯗꯣ ꯆꯤꯡꯊꯣꯛꯈ꯭ꯔꯅꯤ꯫ ꯃꯌꯥꯝꯗꯣ ꯌꯦꯡꯍꯜꯂꯛꯀꯦ ꯑꯩ ꯀꯔꯤ ꯐꯣꯇꯣꯅꯣ ꯆꯤꯡꯊꯣꯛꯏꯗꯣ ꯍꯥꯏꯅ꯫ ꯑꯩꯅ ꯏꯁꯥꯗ ꯅꯨꯡꯉꯥꯏꯇꯕꯁꯤꯒ ꯃꯥꯛꯁ ꯎꯞꯁꯜꯂꯛꯏꯅꯦ, ꯅꯨꯡꯁꯤꯠ ꯆꯥꯔꯒ ꯅꯨꯡꯉꯥꯏꯇꯦ ꯍꯥꯏꯅ꯫ ꯑꯗꯣ ꯃꯌꯥꯝ, ꯑꯩꯅꯅꯦ ꯐꯣꯇꯣ ꯆꯤꯡꯊꯣꯔꯛꯏꯗꯣ ꯁꯤꯗ ꯂꯩꯔꯦ꯫ ꯑꯗꯣ ꯃꯑꯣꯡ ꯆꯥꯗ꯭ꯔꯦ꯫ ꯑꯅꯤ ꯑꯍꯨꯝꯅꯦꯕ ꯆꯤꯡꯊꯣꯔꯛꯏꯕ꯫ ꯁꯤꯁꯤꯒ ꯑꯃꯈꯛꯀ ꯖꯣꯏꯟ ꯇꯧꯔꯒ, ꯖꯣꯏꯟ ꯇꯧꯕ ꯑꯗꯨ ꯑꯃꯈꯛꯀ ꯖꯣꯏꯟ ꯇꯧꯕꯗꯨꯒ ꯑꯣꯏꯅ ꯍꯥꯞꯄꯦ꯫ ꯁꯤꯒꯤ ꯐꯣꯇꯣꯁꯤ ꯆꯤꯡꯊꯣꯔꯛꯏꯁꯤꯅ ꯀꯩꯒꯤꯅꯣ ꯍꯥꯏꯕꯗ, ꯑꯗꯨꯝ ꯑꯩꯅꯅꯦ ꯅꯨꯡꯁꯤꯃꯟꯗꯅ ꯁꯤꯒꯤ ꯐꯣꯇꯣꯁꯦ ꯐꯣꯟꯗ ꯌꯥꯎꯕ ꯍꯥꯏꯗꯨꯗꯤ ꯇꯝ ꯉꯝꯗꯦꯗꯅ, ꯁꯨꯃꯥꯏꯅ ꯆꯤꯡꯊꯣꯛꯄꯁꯤꯗꯤ ꯀꯣꯟꯅ ꯁꯨꯝ ꯎꯔꯒꯁꯨ ꯅꯨꯡꯁꯤ꯫ ꯁꯤꯁꯤꯅ ꯑꯩꯈꯣꯏꯒꯤ ꯍꯣꯂꯤ ꯇꯧꯈꯤꯕꯗꯨꯒꯁꯦ ꯑꯩꯈꯣꯏ ꯂꯩꯀꯥꯏꯒꯤ ꯄꯥꯈꯪ ꯃꯆꯥ ꯉꯥꯛꯇꯅꯤ꯫ ꯍꯧꯖꯤꯛꯇꯤ ꯃꯥꯏ ꯃꯥꯏ ꯊꯕꯛꯇ ꯂꯣꯏ ꯆꯠꯅꯈꯤꯗꯅ ꯑꯃꯐꯥꯎ ꯄꯨꯟꯕ ꯐꯪꯅꯗ꯭ꯔꯦ꯫ ꯅꯨꯄꯤꯁꯤꯡꯁꯤꯁꯨ ꯌꯦꯡꯉꯨ, ꯂꯨꯍꯣꯡꯈꯤꯕꯁꯨ ꯃꯌꯥꯝ ꯌꯥꯎꯔꯦ ꯁꯤꯗ꯫ ꯁꯤ ꯍꯧꯖꯤꯛꯇꯤ ꯁꯨꯃꯥꯏꯅ ꯀꯔꯤꯝ ꯄꯨꯟꯕ ꯉꯝꯗ꯭ꯔꯦ꯫ ꯁꯤꯁꯤꯅ ꯅ꯭ꯌꯨ ꯌꯔꯒꯤ ꯀꯔꯝꯕ ꯆꯍꯤꯒꯤꯅꯣ ꯀꯥꯎꯊꯣꯛꯈ꯭ꯔꯦ, ꯌꯦꯡꯉꯨꯅꯦ ꯁꯦ꯫ ꯁꯤ ꯊꯕꯛ ꯆꯪꯈꯤꯕ, ꯅꯨꯄꯤꯗꯁꯨ ꯊꯕꯛ ꯆꯪꯈꯤꯕ ꯃꯌꯥꯝ ꯌꯥꯎꯔꯦ ꯃꯥꯏ ꯃꯥꯏꯒꯤ꯫ ꯃꯌꯥꯝ, ꯑꯩꯅꯅꯦ ꯑꯃꯈꯛ ꯊꯦꯠꯄꯗꯨꯁꯨ ꯌꯦꯡꯍꯜꯂꯛꯀꯦꯀꯣ꯫ ꯑꯗꯣ ꯃꯌꯥꯝ ꯁꯤꯒ ꯂꯩꯔꯦ꯫ ꯇꯨ꯫ ꯑꯁꯤꯁꯤꯅ ꯋꯥꯎꯔꯁꯨ ꯈꯔ ꯐꯩꯌꯦꯕ, ꯈꯪꯕ꯭ꯔꯥ? ꯃꯁꯥꯒꯤ ꯀꯩꯅꯣꯗꯣ ꯃꯣꯏꯅ ꯀꯩꯅꯣ ꯇꯧꯕꯗꯣ ꯁꯦꯝꯃꯛꯄꯗ ꯁꯤꯅ, ꯑꯗꯨꯅ ꯁꯤ ꯁꯨꯃꯥꯏꯅ ꯑꯩꯅ ꯖꯣꯏꯟ ꯑꯃ ꯆꯤꯡꯊꯣꯔꯛꯄꯗꯣ ꯁꯤꯒꯤ ꯑꯣꯏꯅ ꯊꯝꯃꯦꯕꯀꯣ꯫ ꯁꯤ ꯏꯇꯥꯅ ꯑꯩꯒꯤ ꯒꯤꯐ ꯇꯧꯕꯤꯔꯛꯄꯅꯦ ꯕꯥꯔꯗꯦꯗ, ꯑꯩꯒꯤ ꯑꯍꯥꯟꯕ ꯕꯥꯔꯗꯦ ꯇꯧꯈꯤꯕꯗꯨꯒ, ꯑꯗꯨꯒꯩꯗꯨꯒ ꯁꯤ ꯑꯣꯏꯅ ꯊꯝꯃꯦ꯫ ꯑꯗꯣ ꯁꯤꯒꯤ ꯄꯣꯠꯂꯣꯏ ꯁꯨꯠꯁꯦ ꯑꯩꯈꯣꯏ ꯆꯦ ꯕꯦꯕꯤꯒꯤ ꯄꯣꯠꯂꯣꯏꯗꯨꯅꯤ, ꯃꯌꯥꯝ ꯑꯗꯨꯝ ꯈꯪꯉꯝꯃꯅꯤ꯫ ꯑꯗꯨꯒ ꯑꯁꯤ ꯑꯩꯒꯤ ꯐꯥꯔꯁ ꯇꯥꯏꯝꯅꯤ ꯑꯩꯒꯤ ꯄꯣꯠꯂꯣꯏ ꯁꯨꯠ ꯁꯦꯠꯆꯈꯤꯕꯀꯣ꯫ ꯑꯗꯨꯒ ꯁꯨꯃꯥꯏꯅ ꯑꯩꯅ ꯚꯤꯗꯤꯑꯣ ꯁꯨꯠ ꯇꯧꯔꯁꯨ ꯑꯗꯨꯝ ꯎꯅꯕ ꯍꯥꯏꯅ꯫ ꯑꯗꯨꯝ ꯃꯌꯥꯝ ꯑꯩꯅꯅꯦ ꯈꯪꯕ꯭ꯔꯥ, ꯑꯁꯤꯒꯤ ꯄ꯭ꯂꯥꯏꯋꯨꯠꯁꯦ, ꯑꯁꯤꯒꯩꯁꯤꯒꯅꯤꯅ ꯑꯩꯒꯤ ꯑꯅꯝꯕ ꯚꯤꯗꯤꯑꯣ ꯁꯦꯝꯃꯤꯁꯦꯀꯣ꯫ ꯑꯗꯨꯅ ꯑꯩꯅ ꯈꯜꯂꯤꯕ ꯁꯤꯒꯤ ꯄ꯭ꯂꯥꯏꯋꯨꯠꯁꯦ ꯄꯦꯄꯔ ꯂꯩꯕꯗꯣ, ꯋꯥꯜꯄꯦꯄꯔ ꯂꯩꯇ꯭ꯔꯥꯅꯦ, ꯑꯗꯨꯗꯣ ꯎꯗꯁꯨ ꯅꯞꯄ ꯌꯥꯏꯗꯅ, ꯑꯗꯨꯗꯣ ꯑꯩꯅ ꯅꯞꯁꯟꯒꯦꯅ ꯈꯟꯕ꯫ ꯑꯁꯤ ꯑꯗꯨ ꯑꯩ ꯚꯤꯗꯤꯑꯣ ꯍꯥꯏꯗꯤ ꯕ꯭ꯂꯣꯒ ꯁꯦꯝꯗ꯭ꯔꯤꯉꯩ ꯃꯃꯥꯡꯗꯒꯤ ꯈꯜꯂꯦꯕꯀꯣ, ꯁꯤ ꯃꯐꯝꯁꯦ ꯅꯞꯁꯟꯒꯦꯅ꯫ ꯑꯗꯨꯒꯅꯦ ꯑꯩꯅ ꯑꯃꯨꯛꯀ ꯑꯃꯨꯛ ꯈꯟꯊꯔꯨꯔꯒ ꯈꯪꯕ꯭ꯔꯥ, ꯄꯩꯁꯥ ꯋꯦꯁ ꯑꯣꯏꯔꯅꯤ, ꯍꯥꯏꯗꯤ ꯌꯨꯝꯁꯦ ꯑꯃꯨꯛ ꯂꯥꯛꯑꯅꯤ ꯂꯥꯛꯑꯅꯤ ꯍꯥꯏꯅ ꯑꯃꯨꯛ ꯂꯥꯛꯁꯜꯂꯗꯤ ꯑꯁꯤ ꯄ꯭ꯂꯥꯏꯋꯨꯠꯁꯦ ꯊꯨꯒꯥꯏꯗꯣꯏꯅꯤꯗꯣ ꯀꯣ꯫ ꯑꯗꯣ ꯁꯤ ꯄ꯭ꯂꯥꯏꯁꯦ ꯊꯨꯒꯥꯏꯗꯣꯏꯃꯤꯅ ꯑꯩꯅ ꯈꯜꯂꯤꯅ ꯀꯔꯤ, ꯅꯞꯄꯔꯣꯏꯒꯦ ꯍꯥꯏꯗꯅ꯫ ꯑꯗꯨꯗꯨꯅ ꯑꯩꯅ ꯑꯁꯤꯒꯤ ꯏꯁꯀꯤꯟ ꯑꯃꯨꯕꯁꯦ ꯑꯗꯨꯝ ꯂꯧꯁꯟꯕꯅꯦꯕ, ꯑꯩꯅ ꯇꯧꯕꯅꯦꯕ꯫ ꯑꯗꯨꯅ ꯋꯥꯜꯄꯦꯄꯔꯗꯣ ꯅꯞꯄꯗꯤ ꯐꯖꯔꯣꯏꯗ꯭ꯔꯥ ꯃꯌꯥꯝ? ꯑꯗꯣ ꯑꯩꯅꯅꯦ ꯄꯩꯁꯥꯁꯦ ꯋꯦꯁ ꯑꯣꯏꯒꯗ꯭ꯔꯥ ꯍꯥꯏꯅ ꯈꯜꯂꯒꯅꯦ ꯍꯧꯖꯤꯛꯐꯥꯎ ꯅꯞꯇꯅ ꯂꯩꯔꯤꯅꯦ꯫ ꯍꯧꯖꯤꯛ ꯑꯃꯨꯛ ꯈꯜꯂꯦ, ꯅꯞꯁꯜꯂꯁꯤꯔꯥ ꯈꯪꯗꯦ, ꯑꯣꯏꯅꯤꯡ ꯑꯣꯏꯖꯔꯅꯤ ꯍꯥꯏꯅ꯫ ꯑꯗꯣ ꯑꯃꯨꯛꯁꯨ ꯄꯥꯝꯃꯨꯔꯛꯄ ꯍꯥꯏꯇꯥꯔꯦ꯫ ꯏꯇꯣꯞ ꯇꯣꯞꯇ꯭ꯔꯣ? ꯑꯗꯣ ꯋꯥꯜꯄꯦꯄꯔꯗꯣ ꯅꯞꯁꯜꯂꯗꯤ ꯁꯤ ꯐꯣꯇꯣꯁꯦ ꯊꯦꯠꯂꯤꯁꯦ ꯐꯖꯔꯣꯏꯗ꯭ꯔꯣ? ꯑꯗꯨꯗꯤ ꯑꯩ ꯃꯌꯥꯝꯗꯁꯨ ꯑꯗꯨꯝ ꯏꯟꯇ꯭ꯔꯣ ꯀꯔꯤ ꯀꯔꯥꯡ ꯇꯧꯕ ꯈꯣꯠꯄ ꯁꯨꯠ ꯇꯧꯕꯗꯁꯨ ꯅꯨꯡꯉꯥꯏꯔꯦ꯫ ꯑꯗꯨꯒ ꯑꯩꯒꯤꯅꯦ ꯉꯔꯥꯡ ꯂꯥꯏꯠꯁꯨ ꯁꯨꯃꯥꯏꯅ ꯆꯦꯟꯖ ꯑꯣꯏꯈꯤꯕꯁꯤꯒꯅꯦ ꯈꯔꯁꯨ ꯃꯌꯥꯝꯅꯁꯨ ꯌꯦꯡꯕꯗꯁꯨ ꯅꯨꯡꯉꯥꯏꯔꯝꯃꯅꯤ꯫ ꯑꯩ ꯐꯣꯇꯣꯗ ꯁꯨꯃꯥꯏꯅ ꯐ꯭ꯔꯦꯝ ꯆꯜꯂꯒ, ꯍꯥꯏꯗꯤ ꯐꯣꯇꯣ ꯐ꯭ꯔꯦꯝ ꯊꯦꯠꯄꯁꯦ, ꯋꯥꯜꯒꯨꯝꯕꯗ ꯊꯦꯠꯄꯁꯦ ꯌꯥꯝ ꯄꯥꯝꯖꯕ ꯍꯥꯏꯇꯥꯔꯦ꯫ ꯑꯗꯣ ꯑꯩꯈꯣꯏ ꯌꯨꯝꯁꯤꯅ ꯖꯨꯒꯣꯠ ꯆꯥꯗꯕꯅꯤꯅꯅꯦ, ꯊꯦꯠꯐꯝꯁꯦ ꯖꯨꯒꯣꯠ ꯆꯥꯗꯕꯅꯤꯅ ꯑꯩꯅ ꯇꯧꯖꯗꯕꯅꯦꯕ꯫ ꯌꯨꯝꯒ ꯁꯥꯔꯀꯥꯟꯗꯗꯤ ꯑꯩ ꯐꯖꯅ ꯊꯦꯠꯇꯣꯏꯅꯦ, ꯐ꯭ꯔꯦꯝ ꯉꯥꯛꯇ ꯊꯦꯠꯇꯣꯏꯅꯦ ꯑꯩꯒꯤ ꯃꯃꯥ, ꯑꯩꯈꯣꯏ ꯐꯦꯃꯤꯂꯤꯒꯤ꯫ ꯑꯩ ꯌꯥꯝ ꯄꯥꯝꯖꯩ꯫ ꯑꯗꯨꯅ ꯑꯩꯈꯣꯏꯗꯤ ꯊꯦꯠꯐꯝ ꯂꯩꯇꯕꯅꯤꯅꯁꯨ ꯁꯨꯃꯥꯏꯅ ꯑꯜꯃꯥꯔꯤꯗ ꯁꯦꯠꯆꯟꯅ ꯊꯝꯃꯦꯕꯀꯣ꯫ ꯍꯥꯟꯅ ꯑꯦꯜꯕꯝꯒꯤ ꯕꯨꯛꯇꯣ ꯂꯩꯔꯝꯃꯦ, ꯑꯗꯣ ꯑꯦꯜꯕꯝ ꯕꯨꯛꯇꯨꯗꯤ ꯂꯣꯏ ꯃꯥꯡꯈ꯭ꯔꯦ꯫ ꯑꯗꯨꯒ ꯐꯣꯇꯣꯁꯨ ꯃꯌꯥꯝ ꯂꯩꯔꯝꯕꯅꯦ, ꯑꯗꯨ ꯐꯣꯇꯣꯁꯤꯡꯗꯣ ꯊꯥꯏꯅꯒꯤ ꯑꯗꯣ ꯃꯥꯡꯈ꯭ꯔꯦꯗ, ꯀꯥꯏ ꯀꯥꯏ ꯆꯪꯈ꯭ꯔꯕꯗꯣ꯫ ꯃꯌꯥꯝ ꯁꯤꯁꯤꯅ ꯑꯩꯈꯣꯏꯒꯤ ꯄꯦꯒꯤꯅꯦꯕꯀꯣ, ꯑꯩꯈꯣꯏ ꯃꯥꯝꯆꯧꯅ ꯃꯤꯖꯣꯔꯥꯝꯗꯒꯤ ꯄꯨꯔꯛꯄꯅꯦ꯫ ꯌꯥꯝ ꯁꯥꯊꯤꯅ ꯅꯨꯡꯁꯤ꯫ ꯃꯥꯅꯅꯦ, ꯃꯥꯅ ꯈ꯭ꯋꯥꯏ ꯌꯥꯝ ꯙꯔꯥ ꯁꯟꯗꯣꯛꯑꯝꯃꯦ ꯃꯥꯒꯤ, ꯑꯗꯨꯒ ꯍꯥꯏꯗꯤ ꯃꯥꯒꯤ ꯙꯔꯥꯁꯦ ꯌꯥꯝꯅ ꯐꯖꯕ ꯍꯥꯏꯇꯥꯔꯦ꯫ ꯍꯥꯏꯗꯤ ꯃꯈꯣꯡꯁꯦ ꯅꯦꯝꯃꯒ ꯃꯇꯨ ꯖꯣꯝ ꯖꯣꯝ ꯂꯥꯎꯕꯤ ꯇꯥꯏꯞꯇꯣ ꯑꯣꯏꯌꯦꯕꯀꯣ꯫ ꯑꯗꯣ ꯃꯥꯒꯤ ꯃꯆꯥꯅꯨꯄꯥ, ꯃꯥꯅ ꯄꯣꯛꯆꯕ ꯃꯆꯥꯅꯨꯄꯥ ꯑꯃꯁꯨ ꯃꯥꯒ ꯑꯗꯨꯝ ꯄꯨꯂꯞꯅ ꯂꯣꯏꯔꯝꯃꯦ꯫ ꯑꯗꯨꯒ ꯃꯕꯥꯅꯤ ꯑꯗꯨꯝ ꯄꯨꯜꯂꯒ ꯑꯗꯨꯝ ꯙꯔꯥ ꯁꯟꯗꯣꯛꯑꯝꯃꯦꯕ꯫ ꯑꯗꯣ ꯅꯥꯗꯅ ꯁꯤꯈꯔꯦ ꯃꯌꯥꯝ꯫ ꯑꯗꯨ ꯃꯇꯝꯗꯨꯒ ꯑꯩꯁꯨ ꯐꯖꯅ ꯍꯥꯏꯗꯤ ꯀꯩꯅꯣ ꯇꯧꯕꯗꯣ, ꯀꯤꯌꯔ ꯇꯧꯕꯗꯣ ꯉꯝꯈꯤꯗ꯭ꯔꯦ꯫ ꯑꯗꯨꯗꯨꯅ ꯅꯥꯔꯒ ꯁꯤꯈ꯭ꯔꯦ꯫ ꯌꯥꯝ ꯁꯥꯊꯤ ꯅꯨꯡꯉꯥꯏꯇꯦ꯫ ꯑꯩ ꯁꯥꯊꯤꯅ ꯀꯞꯈꯤ ꯃꯥ ꯁꯤꯕꯗ꯫ ꯈꯨꯅꯨꯡꯁꯤ ꯑꯃ, ꯅꯨꯡꯁꯤꯃꯟꯗꯅ ꯑꯩꯅ ꯁꯤꯒꯤ ꯐꯣꯇꯣꯁꯦ ꯆꯤꯡꯊꯣꯛꯑꯒ ꯊꯝꯕꯅꯦ꯫ ꯑꯗꯨꯒ ꯁꯤꯒ ꯂꯩꯔꯦ ꯑꯩꯒ ꯃꯃꯥꯒ꯫ ꯃꯌꯥꯝ ꯌꯦꯡꯉꯨꯅꯦ ꯑꯩꯁꯦ꯫ ꯃꯌꯥꯝ ꯌꯦꯡꯉꯣ, ꯑꯩꯁꯦ ꯈꯨꯊꯤ ꯑꯃ꯫ ꯑꯩ ꯍꯥꯟꯅ ꯑꯉꯥꯡ ꯑꯣꯏꯔꯤꯉꯩꯗ ꯃꯃꯥꯅ ꯍꯥꯏꯕ ꯈꯪꯕ꯭ꯔꯥ, ꯃꯨꯁꯤꯟ ꯃꯨꯏꯈꯩ ꯑꯩꯁꯦ ꯈꯪꯕ꯭ꯔꯥ, ꯃꯨꯃꯟꯗꯅꯀꯣ, ꯃꯃꯥꯏꯁꯤꯇ ꯉꯧꯕꯀꯣ, ꯃꯁꯥꯁꯦ ꯂꯣꯏ ꯃꯨꯕ ꯈꯪꯕ꯭ꯔꯥ꯫ ꯑꯗꯨꯗꯨꯅ ꯃꯃꯥꯅ ꯍꯥꯏꯕ ꯃꯣꯟꯖꯥꯁꯦ ꯈꯨꯔꯨꯐꯥꯎꯕ ꯁꯨꯝ ꯎꯞꯄꯒ ꯊꯝꯍꯧꯕꯅꯦ ꯑꯩ ꯈꯪꯕ꯭ꯔꯥ꯫ ꯑꯗꯨꯝ ꯑꯩꯈꯣꯏ ꯃꯥꯝꯇꯣꯟꯅꯒ ꯍꯥꯏꯌꯦ, ꯑꯩꯁꯦ ꯈꯪꯕ꯭ꯔꯥ, ꯏꯔꯣꯏ ꯃꯀ꯭ꯔꯥꯡ ꯂꯪꯁꯤꯟꯈꯣ ꯀꯥꯏꯅ ꯊꯤ ꯊꯤ ꯉꯥꯡꯉꯦ ꯑꯩ ꯈꯪꯕ꯭ꯔꯥ꯫ ꯑꯗꯣ ꯁꯤꯗ ꯂꯩꯔꯦ, ꯁꯤꯅ ꯑꯩꯈꯣꯏ ꯆꯤꯆꯦꯅ ꯅꯧꯅ ꯌꯨꯝ ꯄꯥꯜꯂꯒ ꯏꯕꯥꯏꯒ ꯅꯝꯃꯤꯟꯅꯕꯅꯦꯕ꯫ ꯑꯗꯨꯅ ꯁꯤꯁꯨ ꯃꯃꯥ ꯂꯨꯍꯣꯡꯕ ꯆꯠꯄꯗ ꯑꯩꯅ ꯅꯝꯃꯕ ꯆꯤꯡꯊꯣꯛꯑ ꯊꯝꯕꯤꯔꯤꯅꯦ꯫ ꯑꯗꯨꯅ ꯁꯤꯁꯤꯅ ꯑꯔꯨꯅꯥꯆꯜꯗ ꯂꯩꯕꯗ, ꯑꯔꯨꯅꯥꯆꯜ ꯂꯩꯉꯩꯗ ꯑꯩꯅ ꯑꯁꯤꯒꯤ ꯃꯣꯏꯒꯤ ꯃꯤꯁꯤꯡ ꯖꯥꯇꯤꯒꯤ ꯃꯣꯏꯒꯤ ꯇ꯭ꯔꯦꯗꯤꯁꯅꯦꯜ ꯗ꯭ꯔꯦꯁꯅꯦꯕꯀꯣ꯫ ꯑꯗꯣ ꯑꯩꯅ ꯁꯦꯠꯆꯜꯂꯦ꯫ ꯁꯤ ꯃꯇꯝꯗ ꯑꯩ ꯀꯌꯥꯝ ꯅꯣꯏꯔꯤꯅꯣ ꯌꯦꯡꯉꯨ ꯃꯌꯥꯝ꯫ ꯑꯗꯨ ꯑꯩꯗꯤ ꯁꯤꯁꯤꯅ ꯒꯨꯋꯥꯍꯥꯇꯤꯗ ꯑꯁ ꯑꯗꯨꯝ ꯈꯪꯉꯝꯃꯅꯤ ꯃꯌꯥꯝꯅ, ꯑꯩ ꯐꯣꯇꯣ FBꯗ ꯑꯗꯨꯝ ꯎꯔꯝꯃꯦ꯫ ꯑꯗꯨꯏꯁꯨ ꯑꯩꯅ ꯑꯗꯨꯝ ꯕꯥꯂꯥꯖꯤ ꯇꯦꯝꯄꯜꯗ ꯅꯝꯕꯅꯦ ꯁꯤꯁꯤꯅ꯫ ꯑꯗꯨꯅꯤꯗ ꯐꯣꯇꯣ ꯃꯌꯥꯝ ꯂꯩꯕ ꯃꯌꯥꯝ, ꯍꯥꯏꯗꯤ ꯐꯣꯇꯣ ꯃꯌꯥꯝ ꯃꯅꯨꯡꯗꯁꯨ ꯂꯩꯌꯦꯕꯀꯣ ꯑꯩꯅ ꯊꯝꯖꯤꯟꯕ꯫ ꯑꯗꯣ ꯑꯩ ꯍꯌꯦꯡ ꯀꯣꯟꯅ ꯌꯨꯝꯁꯦ ꯐꯖꯅ ꯁꯥꯔꯀꯥꯟꯗ ꯑꯗꯨꯒ ꯐꯖꯅ ꯐ꯭ꯔꯦꯝ ꯆꯜꯂꯒꯅꯦ ꯂꯣꯏ ꯊꯝꯗꯣꯔꯤꯃꯦ꯫ ꯑꯗꯣ ꯃꯌꯥꯝ, ꯑꯩ ꯅꯨꯡꯊꯤꯟ ꯌꯧꯔꯕꯅꯤꯅ ꯔꯟꯅꯤꯡꯒꯤ ꯊꯣꯛꯂꯛꯄꯅꯦ꯫ ꯑꯗꯣ ꯊꯣꯛꯂꯛꯅ ꯊꯣꯛꯂꯛꯅ ꯑꯩꯈꯣꯏꯒꯤ ꯕꯥꯏ ꯁꯅꯥꯕ ꯍꯣꯏꯒꯤ ꯌꯨꯝꯁꯦ ꯁꯤꯒ ꯍꯣꯡꯗꯣꯔꯛꯇꯣꯔꯦꯕ꯫ ꯃꯥ ꯑꯍꯨꯝ ꯑꯩꯈꯣꯏ ꯂꯩꯀꯥꯏꯗ ꯂꯩꯔꯝꯕꯗꯨꯒꯒꯤ ꯁꯤꯒ ꯍꯣꯡꯗꯣꯔꯛꯇꯣꯔꯦ, ꯇꯣꯉꯥꯟꯅ ꯌꯨꯝꯗꯣꯡꯕꯣꯛ ꯑꯣꯏꯅ꯫ ꯑꯗꯣ ꯁꯥꯕ ꯍꯧꯈ꯭ꯔꯦ꯫ ꯑꯗꯨꯗꯨꯒꯤ ꯑꯩꯅ ꯆꯪꯉꯒ ꯁꯥꯕꯗꯒꯤ ꯑꯃꯐꯥꯎ ꯆꯪꯉꯒ ꯌꯦꯡꯗ꯭ꯔꯤꯕ꯫ ꯑꯗꯨꯗꯤ ꯑꯩꯅ ꯆꯪꯉꯒ ꯌꯦꯡꯉꯤꯕꯀꯣ꯫ ꯑꯗꯣ ꯃꯣꯏꯒꯤ ꯌꯨꯝꯁꯦ ꯍꯥꯏꯐꯦꯠꯇꯤ ꯂꯣꯏꯁꯤꯜꯂꯛꯇꯣꯔꯦ꯫ ꯃꯣꯏꯁꯨ ꯅꯨꯡꯉꯥꯏꯔꯣꯏꯉꯣ ꯁꯤꯒꯩꯁꯤ ꯃꯣꯏꯇꯪ ꯊꯣꯛꯂꯛꯑꯒ ꯆꯣꯡꯊꯣꯛꯑꯒ ꯂꯩꯕꯗꯣ ꯅꯠꯇ꯭ꯔꯥ? ꯑꯩꯈꯣꯏ ꯂꯩꯔꯛꯇ ꯂꯩꯕꯅꯤꯅ ꯃꯣꯏꯁꯨ ꯋꯥꯈꯜ ꯅꯨꯡꯉꯥꯏꯔꯣꯏ꯫ ꯑꯗꯣ ꯑꯩꯁꯨ ꯌꯨꯝꯗꯤ ꯁꯥꯗꯕꯗꯤ ꯌꯥꯗꯦ, ꯐꯖꯅ ꯂꯩꯇꯕꯗꯤ ꯌꯥꯗꯦ꯫ ꯕꯥꯏ ꯁꯅꯥꯕꯁꯨ ꯃꯧꯒ ꯊꯤꯔꯛꯇꯣꯏꯃꯤꯅ꯫ ꯑꯩ ꯑꯗꯨꯅꯤ ꯃꯌꯥꯝ, ꯑꯩꯁꯨ ꯆꯪꯉꯒ ꯑꯗꯨꯝ ꯌꯦꯡꯉꯦꯕ꯫ ꯑꯗꯣ ꯃꯣꯏꯒꯤꯁꯨꯅꯦ ꯏꯟꯗꯤꯔꯥꯋꯥꯁ ꯐꯪꯉꯦꯕ꯫ ꯑꯗꯣ ꯐꯪꯕꯗꯨꯅ ꯁꯪꯒꯣꯏ ꯑꯣꯏꯅ ꯁꯥꯔꯦ ꯌꯨꯝꯒꯤ ꯃꯑꯣꯡꯗ꯫ ꯑꯗꯣ ꯃꯣꯏꯗꯤ ꯄꯤꯗꯕ ꯌꯥꯗꯕꯅꯤꯅ ꯃꯣꯏꯗꯤ ꯁꯨꯃꯥꯏꯅ ꯌꯨꯝꯗ ꯍꯥꯞꯆꯤꯟꯕꯁꯨ ꯌꯥꯗꯦ꯫ ꯑꯗꯣ ꯃꯣꯏꯒꯤ ꯌꯨꯝꯒꯤ ꯗꯤꯖꯥꯏꯟꯁꯦ ꯈꯪꯗꯦ, ꯑꯩꯁꯨ ꯁꯥꯔꯀꯥꯟꯗ ꯐꯖꯅ ꯎꯍꯜꯂꯛꯑꯒꯦ ꯃꯌꯥꯝ꯫ ꯑꯩꯈꯣꯏ ꯍꯧꯖꯤꯛ ꯕꯣꯔꯣꯏ ꯍꯦꯛꯇꯤ ꯇꯧꯔꯦ꯫ ꯁꯤꯗ ꯕꯣꯔꯣꯏ ꯄꯥꯝꯕꯤ ꯑꯃ ꯂꯩꯁꯦ꯫ ꯑꯁꯤꯒꯩꯁꯤꯒ ꯕꯣꯔꯣꯏꯗꯤ ꯑꯃꯠꯇ ꯍꯦꯛ ꯎꯗꯦ, ꯑꯗꯨꯕꯨ ꯃꯣꯏꯅ ꯕꯣꯔꯣꯏ ꯍꯦꯛꯀꯅꯤ ꯍꯥꯏꯌꯦ꯫ ꯑꯣ, ꯑꯃꯁꯤꯁꯨ ꯕꯣꯔꯣꯏ ꯍꯦꯛꯄ ꯂꯥꯛꯏꯔꯣ? ꯑꯃꯁꯨ ꯕꯣꯔꯣꯏ ꯍꯦꯛꯄ ꯃꯇꯦꯡ ꯄꯥꯡꯕ ꯂꯥꯛꯏ꯫ ꯕꯣꯔꯣꯏ ꯀꯗꯥꯏꯅꯣ? ꯄꯥꯝꯕꯤ ꯄꯥꯏꯅꯤ ꯎ ꯇꯥꯔꯛꯇꯅꯤꯅꯦ꯫ ꯄꯥꯝꯕꯤ ꯄꯥꯏꯅꯤ ꯎꯅꯦ꯫ ꯑꯗꯣ ꯃꯌꯥꯝ, ꯑꯩꯒꯤ ꯚꯤꯗꯤꯑꯣꯁꯦꯀꯣ, ꯗꯦꯂꯤ ꯕ꯭ꯂꯣꯒ ꯑꯣꯏꯅ ꯅꯝꯒꯦ ꯇꯧꯕꯗꯣ, ꯑꯗꯨꯗꯣ ꯍꯥꯏꯗꯤ ꯑꯗꯨꯝ ꯃꯇꯦꯛ ꯃꯇꯦꯛ ꯑꯣꯏꯅ ꯑꯩ ꯋꯤꯛꯂꯤ, ꯍꯥꯏꯗꯤ ꯍꯞꯇꯥ ꯑꯃꯗ ꯑꯩꯅ ꯃꯇꯦꯛ ꯃꯇꯦꯛ ꯂꯧꯖꯈꯤꯕ ꯚꯤꯗꯤꯑꯣꯗꯣ ꯑꯩ ꯑꯗꯨꯝ ꯑꯁꯤꯒꯤ ꯚꯤꯗꯤꯑꯣꯁꯦ ꯊꯥꯡꯒꯠꯆꯔꯛꯀꯦꯕꯀꯣ꯫ ꯁꯤꯅ ꯀꯔꯩꯀꯥꯟꯗꯤꯒ ꯃꯥꯁꯄꯥꯔꯥꯒ ꯕꯣꯔꯗꯔꯅꯤ, ꯃꯌꯥꯝ ꯌꯦꯡꯕꯤꯌꯣ꯫ ꯁꯤꯅꯤ ꯃꯣꯏꯁꯤꯅ ꯃꯣꯏ ꯁꯣꯝꯒꯤ ꯃꯣꯏ ꯑꯦꯔꯤꯌꯥꯁꯤꯅ ꯑꯩꯈꯣꯏ ꯁꯣꯝꯒꯤ ꯑꯦꯔꯤꯌꯥꯅꯤ, ꯃꯌꯥꯝ ꯌꯦꯡꯕꯤꯌꯣ꯫ ꯂꯥꯛꯄ ꯃꯇꯝꯗꯅꯤꯀꯣ ꯃꯌꯥꯝ ꯁꯤꯗꯩꯗ ꯍꯨꯔꯥꯟ ꯍꯨꯔꯥꯟ ꯂꯥꯛꯏꯕ ꯃꯣꯏꯁꯤꯅ ꯆꯦꯟꯕꯗ ꯈꯪꯉꯕ꯫ ꯑꯁ, ꯍꯥꯏꯅꯤꯡꯉꯥꯏ ꯂꯩꯇꯦꯗ꯫ ꯁꯤ ꯑꯩꯈꯣꯏꯒꯤ ꯕꯣꯔꯗꯔꯁꯦ ꯀꯌꯥꯝ ꯐꯖꯅ ꯈꯥꯔꯅꯤ ꯌꯦꯡꯉꯨ꯫ ꯈꯨꯋꯥꯡ ꯑꯃꯅꯤ꯫ ꯑꯩꯒ ꯃꯥꯟꯅꯕ꯭ꯔꯥ? ꯑꯩꯒ ꯅꯉꯣꯟꯗ ꯍꯦꯟꯅ ꯋꯥꯡꯉꯤ꯫ ꯌꯦꯡꯉꯣ, ꯁꯤꯅ ꯀꯔꯩꯀꯥꯟꯗꯤ ꯂꯩꯔꯦ꯫ ꯑꯦ, ꯁꯤꯗꯤ ꯂꯣꯏꯅ ꯊꯤꯡꯖꯤꯟꯈ꯭ꯔꯦ꯫ ꯑꯩꯈꯣꯏ ꯀꯥꯏꯗꯒꯤ ꯆꯠꯇꯣꯏꯅꯣ? ꯍꯩꯃꯥ, ꯁꯤ ꯂꯝꯕꯤ ꯂꯩꯇꯦ, ꯀꯗꯥꯏ ꯆꯠꯇꯣꯏꯅꯣ? ꯑꯩꯈꯣꯏ ꯍꯧꯖꯤꯛ ꯂꯥꯛꯏꯁꯦ ꯄꯥꯔꯁꯦꯜ ꯂꯧꯕ ꯂꯥꯛꯏꯅꯤ꯫ ꯑꯗꯣ ꯑꯩꯈꯣꯏꯒꯤ ꯚꯥꯗ꯭ꯔꯤꯗ ꯑꯩꯁꯦ ꯆꯦꯟꯐꯝꯗ ꯂꯩꯔꯤꯉꯩꯗ ꯄꯣꯠ ꯂꯥꯛꯑꯦ ꯍꯥꯏꯅ ꯐꯣꯟ ꯇꯧꯁꯜꯂꯛꯑꯕ, ꯑꯗꯨꯒ ꯑꯩꯅ ꯁꯤꯗ ꯑꯣꯏꯅ ꯂꯥꯛꯑꯣ ꯍꯥꯏꯅ ꯁꯤꯒꯤ ꯂꯣꯀꯦꯁꯟꯁꯦ ꯍꯥꯏꯈꯔꯦ꯫ ꯁꯤꯗ ꯆꯪꯉꯛꯀꯅꯨ꯫ ꯑꯩꯈꯣꯏ ꯍꯧꯖꯤꯛ ꯕꯣꯔꯗꯔꯁꯦ ꯂꯩꯗꯣꯔꯦ, ꯀꯥꯞꯅꯔꯛꯄ꯭ꯔꯥ ꯈꯪꯗꯦ꯫ ꯇꯦꯟ, ꯇꯦꯟ, ꯇꯦꯟ꯫ ꯄꯣ, ꯄꯣ, ꯄꯣ꯫ ꯑꯩꯈꯣꯏ ꯂꯥꯜꯂꯦ ꯍꯧꯖꯤꯛ ꯕꯣꯔꯗꯔ ꯃꯅꯨꯡꯗꯅꯤ꯫ ꯃꯌꯥꯝ ꯑꯩꯈꯣꯏ ꯕꯣꯔꯗꯔ ꯃꯅꯨꯡꯗꯅꯤ ꯍꯧꯖꯤꯛ꯫ ꯑꯗꯣ ꯑꯩꯈꯣꯏꯅ ꯍꯧꯖꯤꯛ ꯆꯠꯂꯤꯁꯦ ꯂꯝꯕꯤꯁꯦ ꯈꯪꯗꯦꯕꯀꯣ꯫ ꯆꯨꯝꯃꯤꯔꯥ ꯆꯨꯝꯗꯤꯔꯥ, ꯆꯨꯝꯗꯤ ꯆꯨꯝ ꯃꯥꯜꯂꯦ꯫ ꯑꯩꯈꯣꯏ ꯃꯥꯁꯄꯥꯔꯥ ꯊꯥꯗꯣꯛꯑꯝꯃꯦ ꯍꯧꯖꯤꯛ ꯀꯣꯔꯩꯀꯥꯟꯗꯤ ꯕꯣꯔꯗꯔ꯫ ꯑꯁꯤꯅ ꯀꯣꯔꯩꯀꯥꯟꯗꯤꯒꯤ ꯈꯨꯟ ꯃꯍꯥꯗꯦꯕꯅꯦ, ꯃꯣꯏꯒꯤ ꯃꯅꯤꯡꯗ ꯁꯤꯒ ꯇꯥꯔꯤꯁꯦ ꯀꯣꯔꯩꯀꯥꯟꯗꯤꯅꯤ꯫ ꯑꯁꯤꯁꯤꯅ ꯀꯔꯩꯀꯥꯟꯗꯤ꯫ ꯀꯔꯩꯀꯥꯟꯗꯤ꯫ ꯑꯥꯗ ꯎꯔꯤꯁꯤꯅ ꯕꯣꯔꯥꯛ ꯚꯦꯂꯤ, ꯕꯣꯔꯥꯛ ꯚꯦꯂꯤ꯫ ꯃꯌꯥꯝ ꯑꯩꯈꯣꯏ ꯍꯌꯦꯡ ꯑꯣꯖꯥ ꯊꯕꯛ ꯇꯧꯍꯧꯗ꯭ꯔꯒ ꯁꯤꯗ ꯆꯪꯉ ꯑꯣꯖꯥ ꯑꯣꯏꯅꯤ꯫ ꯑꯩꯁ꯫ ꯍꯌꯦꯡ ꯊꯕꯛꯀ ꯆꯪꯍꯧꯗ꯭ꯔꯗꯤꯀꯣ, ꯁꯤ ꯑꯣꯖꯥ ꯑꯣꯏꯗꯣꯏꯅꯤ꯫ ꯄꯤꯛꯅꯤꯛ ꯆꯥꯐꯝꯅꯤ꯫ ꯑꯗꯣ ꯍꯧꯖꯤꯛ ꯈꯥꯖꯤꯟꯈ꯭ꯔꯦ ꯂꯣꯏꯅ꯫ ꯁꯤꯁꯦ ꯂꯩꯔꯦ ꯀꯣꯂꯦꯖ꯫ ꯑꯩꯈꯣꯏꯅ ꯂꯥꯛꯏꯕ ꯐꯤꯕꯝꯁꯦ ꯌꯦꯡꯉꯣ, ꯀꯃꯥꯏꯅ ꯂꯥꯛꯏ ꯑꯩꯅ꯫ ꯋꯥꯎ! ꯁꯤ ꯀꯣꯂꯦꯖꯁꯦ ꯐꯖꯅ ꯁꯥꯔꯦ꯫ ꯍꯥꯟꯅ ꯑꯩꯈꯣꯏꯅ ꯁ꯭ꯀꯨꯜ ꯀꯥꯔꯤꯉꯩ ꯃꯇꯝꯗꯗꯤ ꯁꯤ ꯀꯣꯂꯦꯖꯁꯦ ꯁꯨꯃꯥꯏꯅ ꯁꯥꯔꯝꯗꯦ ꯅꯠꯇ꯭ꯔꯥ? ꯁꯤ ꯀꯣꯂꯦꯖ ꯁꯤꯗꯅꯤ ꯂꯩꯔꯝꯃꯤꯕ꯫ ꯔꯨꯕꯤꯇꯥ꯫ ꯃꯌꯥꯝ ꯔꯨꯕꯤꯇꯥꯅ ꯑꯆꯥꯄꯣꯠ ꯄꯤꯖꯔꯤꯌꯦ꯫ ꯆꯣꯀ꯭ꯂꯦꯠ ꯄꯤꯖꯔꯤꯕ, ꯑꯗꯨꯒ ꯑꯩꯗꯤ ꯁꯤ ꯂꯧꯔꯦ꯫ ꯌꯥꯝ ꯆꯥꯎꯋꯤꯌꯦ꯫ ꯍꯥꯁꯃꯣꯂꯥꯒ ꯆꯣꯀ꯭ꯂꯦꯠ ꯑꯃ꯫ ꯁꯨꯔꯕ ꯌꯦꯡꯉꯣ, ꯅꯪ ꯑꯝꯇ ꯁꯨꯔꯕ ꯌꯦꯡꯉꯣ꯫ ꯑꯩꯈꯣꯏ ꯗꯨꯀꯥꯟ ꯃꯄꯨꯁꯦ ꯌꯦꯡꯉꯣ꯫ ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, ꯃꯥꯄꯜ, ꯅꯤꯄꯥꯜ, ꯃꯥꯄꯜ꯫ 10, 10꯫ ꯁꯨꯔꯦ, ꯁꯨꯔꯦ꯫ ꯁꯨꯔꯕꯣ? ꯁꯤꯅ ꯀꯅꯥꯒꯤ? ꯔꯣꯕꯤꯇꯥꯒꯤ꯫ ꯆꯣꯀꯣꯂꯦꯠꯇꯣ ꯑꯅꯤ꯫ ꯗꯣꯛꯇꯔ ꯁꯨꯝ ꯁꯨꯝ ꯂꯥꯛꯄꯗ ꯀꯅꯥꯏꯅꯣ ꯈꯪꯗꯦ꯫ ꯇꯨꯄꯤ ꯑꯃ ꯇꯥꯖꯍꯧꯔꯦ ꯃꯌꯥꯝ꯫ ꯈꯪꯕꯤꯕ ꯂꯩꯔꯗꯤ ꯑꯁꯨꯝ ꯄꯥꯎ ꯄꯤꯕꯤꯔꯛꯑꯣ, ꯑꯩꯉꯣꯟꯗ ꯅꯝꯕꯔ ꯇꯦꯛꯁ ꯇꯧꯕꯤꯔꯛꯑꯣ꯫ ꯑꯗꯣ ꯁꯤ ꯃꯐꯝꯁꯦ ꯑꯗꯨꯝ ꯊꯥꯗꯖꯔꯝꯃꯒꯦ꯫ ꯑꯅꯤꯁꯦ ꯑꯩ ꯊꯤꯟꯕꯤꯔꯤꯅꯦꯕ꯫ ꯉꯁꯤꯗꯤ ꯈꯔ ꯉꯜꯂꯦ꯫ ꯇꯨ꯫ ꯉꯁꯤꯗꯤ ꯌꯥꯝ ꯃꯝꯃꯦ꯫ ꯃꯝꯃꯦ ꯍꯥꯏꯗꯤ ꯉꯥꯜꯂꯤ, ꯑꯗꯨꯑꯣꯏꯁꯨ ꯚꯤꯗꯤꯑꯣꯗꯗꯤ ꯃꯝꯃꯦ꯫ ꯑꯩ ꯀꯩꯅꯣꯅꯦ, ꯀꯩꯅꯣ ꯃꯥꯅꯤꯔ ꯌꯦꯡꯉꯨ, ꯃꯥꯅꯤꯔ ꯌꯦꯡꯉꯨ, ꯇꯥꯆꯧꯔ ꯌꯦꯡꯉꯨ꯫ ꯑꯩꯈꯣꯏ ꯆꯧ ꯑꯣꯏꯔꯝꯃꯗꯤ ꯅꯞꯄ ꯆꯠꯈꯤꯗ꯭ꯔꯣ, ꯃꯤ ꯑꯣꯏꯔꯝꯗ꯭ꯔꯒꯅ ꯈꯣꯡꯅ꯫ ꯒꯥꯔꯤ ꯃꯈꯣꯟ ꯈꯪꯗ꯭ꯔꯣ? ꯑꯩ ꯁꯤꯒꯦ! ꯑꯌꯥ! ꯑꯌꯥ, ꯂꯥꯛꯑꯣꯅꯦ! ꯑꯩ ꯏꯇꯣꯝꯇꯅꯤꯅꯦ! ꯕꯥꯏ ꯕꯥꯏ! ꯑꯗꯣ ꯃꯌꯥꯝ, ꯑꯩ ꯍꯧꯖꯤꯛ ꯑꯩꯈꯣꯏ ꯃꯅꯥꯒꯤ ꯄꯨꯄꯨ ꯑꯃ ꯂꯩꯈꯤꯗ꯭ꯔꯦ꯫ ꯑꯗꯣ ꯃꯥꯒꯤ ꯉꯁꯤꯁꯦ ꯑꯁꯇꯤ ꯅꯨꯃꯤꯠ ꯑꯣꯏꯕꯀꯣ, ꯑꯗꯨꯗꯨꯒꯤ ꯑꯩꯒꯤ ꯂꯥꯛꯑꯝꯃꯤꯅꯦ ꯑꯁꯇꯤꯗꯣ꯫ ꯑꯩꯈꯣꯏ ꯄꯨꯄꯨꯗꯣ ꯑꯩꯈꯣꯏꯒꯤ ꯏꯕꯣꯛꯀꯤ ꯁꯥꯒꯩ ꯍꯥꯏꯇꯥꯔꯦ, ꯃꯃꯥ ꯄꯣꯛꯄ ꯕꯨꯕꯣꯛꯀꯤ꯫ ꯑꯗꯨ ꯂꯣꯏꯔꯒ ꯑꯩꯈꯣꯏꯒꯤ ꯅꯤꯉꯣꯜꯁꯤꯡꯁꯨ ꯑꯗꯨꯝ ꯂꯥꯛꯏꯗꯅꯀꯣ꯫ ꯑꯗꯣ ꯅꯤꯉꯣꯜꯁꯤꯡꯁꯨ ꯂꯥꯛꯄꯗꯣ ꯑꯁꯨꯝ ꯋꯥꯅꯇ ꯂꯩꯒꯗ꯭ꯔꯥ, ꯀꯞꯅꯇ ꯂꯩꯒꯗ꯭ꯔꯥ, ꯑꯗꯣ ꯃꯣꯏꯁꯦ ꯈꯔ ꯐꯥꯒꯤ ꯔꯥꯝ ꯑꯣꯏꯒꯟꯕ ꯍꯥꯏꯇꯥꯔꯦ꯫ ꯑꯗꯨꯅ ꯅꯣꯇꯪꯀꯤ ꯇꯧꯔꯤ ꯃꯌꯥꯝꯁꯦ ꯌꯦꯡꯉꯨ, ꯃꯌꯥꯝꯒꯤ ꯃꯇꯧ ꯇꯝ ꯇꯝꯗꯅ꯫ ꯆꯥ ꯄꯤꯊꯛꯀꯦ ꯇꯧꯔꯤ ꯃꯣꯏ ꯃꯌꯥꯝ꯫ ꯁꯣꯝꯗ ꯅꯤꯉꯣꯜꯁꯦ ꯂꯥꯛꯄ, ꯅꯤꯉꯣꯜꯁꯦ ꯂꯥꯛꯄ ꯍꯥꯏꯁꯦ ꯑꯃꯔꯣꯝꯗ ꯅꯨꯡꯉꯥꯏ, ꯂꯥꯡ ꯈꯣꯠꯇꯅ꯫ ꯁꯤꯒ ꯆꯥ ꯂꯣꯟꯕꯤꯔꯤꯅꯦꯕ꯫ ꯆꯠꯁꯤꯜꯂꯔꯦ ꯑꯩꯈꯣꯏꯒꯤ ꯍꯣꯔꯦꯟ ꯁꯤꯡꯖꯨ ꯗꯨꯀꯥꯟ ꯐꯝꯃꯨꯅꯦꯅ ꯇꯧꯔꯤꯁꯦ ꯃꯃꯥꯅ꯫ ꯅꯣꯡꯁꯨ ꯀꯟꯅ ꯅꯣꯡꯊꯤ ꯃꯪꯉꯤ꯫ ꯂꯣꯟꯕ ꯂꯣꯏꯔꯒ ꯑꯃꯨꯛ ꯃꯈꯥ ꯇꯥꯅ ꯑꯃꯨꯛ ꯌꯦꯡꯍꯜꯂꯛꯑꯒꯦ ꯃꯌꯥꯝ꯫ ꯑꯗꯣ ꯍꯧꯖꯤꯛ ꯃꯣꯏ ꯃꯌꯥꯝꯁꯨ ꯆꯥ ꯄꯤꯊꯛꯈ꯭ꯔꯦ꯫ ꯑꯗꯣ ꯑꯩꯁꯨ ꯈꯨꯖꯥꯏꯗ ꯀꯟꯅ ꯊꯛꯏꯕꯀꯣ, ꯇꯟ ꯍꯥꯞꯆꯤꯜꯂꯒ꯫ ꯑꯗꯣ ꯌꯦꯡꯉꯨ, ꯃꯤ ꯃꯇꯧ ꯇꯝꯃꯤꯁꯦ ꯌꯦꯡꯉꯨ꯫ ꯑꯗꯩꯗꯤ ꯀꯩꯅꯣꯗꯣ, ꯀꯔꯤꯅꯣ? ꯅꯨꯡꯉꯥꯏꯇꯦꯗꯦ꯫ ꯍꯣꯔꯦꯟ ꯑꯩꯅ ꯇꯧꯖꯩꯁꯦ ꯐꯥꯒꯤꯅꯤꯀꯣ ꯍꯥꯏꯅꯅꯦ꯫ ꯚꯤꯗꯤꯑꯣ ꯆꯤꯡꯉꯗꯤ ꯅꯨꯡꯉꯥꯏꯅ꯫ ꯃꯥꯏ ꯕꯦꯒꯇꯣ ꯊꯥꯗꯣꯏꯅꯦꯕ꯫ ꯕꯦꯒꯇꯣ ꯁꯥꯍꯧꯗ꯭ꯔꯦꯅꯦ꯫ ꯏꯄꯤ, ꯅꯪ ꯀꯗꯣꯝꯗꯩ ꯂꯥꯛꯏꯅꯣ? ꯑꯣ, ꯕꯦ! ꯅꯪꯒꯤ ꯒꯥꯔꯤ ꯑꯃ ꯂꯩꯔꯦ, ꯑꯩꯒꯤ ꯕꯨꯂꯨ ꯄꯨꯊꯣꯛꯑꯒꯦ꯫ ꯏꯄꯤ, ꯅꯪ ꯀꯗꯣꯝꯗꯩ ꯂꯥꯛꯏꯅꯣ ꯃꯤ? ꯅꯪ ꯅꯠꯇ꯭ꯔ ꯅꯪꯒꯤ ꯕꯨꯂꯨ ꯄꯨꯔꯣ ꯁꯤ꯫ ꯅꯣꯏꯒꯤ ꯇꯥꯟꯅꯔꯣ꯫ ꯃꯅꯤꯡꯗ꯫ ꯌꯥꯝ ꯐꯖꯔꯝꯃꯤ ꯉꯁꯤ ꯆꯤꯆꯦ꯫ ꯅꯣꯏꯒꯤꯔꯣ? ꯐꯖꯩ ꯍꯥꯏꯕ꯫ ꯅꯤꯉꯣꯜ ꯉꯥꯛꯇꯅꯤ ꯁꯦ ꯌꯦꯡꯉꯨꯁꯦ꯫ ꯀꯥꯞ ꯊꯤꯔꯤꯅꯤ ꯌꯦꯡꯉꯨ, ꯀꯥꯞ ꯍꯨꯔꯥꯟ ꯄꯨꯈ꯭ꯔ ꯃꯥꯜꯂꯦ꯫ ꯀꯥꯞꯄ ꯅꯠꯇꯦ, ꯅꯪꯅ ꯊꯤꯔꯤ ꯃꯐꯝꯗꯣ꯫ ꯃꯌꯥꯝ, ꯑꯩꯈꯣꯏ ꯍꯧꯖꯤꯛ ꯆꯥꯛ ꯇꯣꯛꯅꯔꯛꯇꯅ ꯃꯩ ꯇꯤꯛꯅꯔꯤ꯫ ꯑꯗꯣ ꯀꯩ ꯍꯥꯏꯅꯤꯡꯉꯤ? ꯍꯟꯗꯛ ꯆꯍꯤꯒꯤ ꯈꯨꯏꯪꯁꯦ ꯀꯃꯥꯏ ꯇꯧꯒꯦ? ꯏꯪꯉꯤ꯫ ꯀꯌꯥꯝ ꯏꯪꯒꯦ? ꯎꯟ ꯈꯨꯏꯕ ꯃꯈꯩ ꯏꯪꯉꯤ꯫ ꯎꯟ ꯈꯨꯏꯕ꯫ ꯍꯟꯗꯛ ꯆꯍꯤꯒꯤ ꯈꯨꯏꯪꯁꯦ ꯀꯃꯥꯏ ꯇꯧꯒꯦ? ꯑꯁ, ꯍꯥꯏꯕꯤꯔꯣ꯫ ꯂꯩꯇꯦ꯫ ꯃꯥ ꯀꯃꯥꯏ ꯇꯧꯒꯦ, ꯃꯃꯥ? ꯏꯁ, ꯏꯪꯉꯤꯍꯦ, ꯏꯪꯉꯤꯍꯦ꯫ ꯀꯃꯥꯏꯅ? ꯍꯥ? ꯃꯅꯨꯡꯗ ꯐꯤ ꯑꯃ, ꯃꯊꯛꯇ ꯀꯝꯕꯜ ꯑꯃ꯫ ꯃꯅꯨꯡ ꯃꯄꯥꯟ ꯏꯪꯕꯅ ꯂꯣꯏꯔꯦ꯫ ꯏꯪꯕꯗꯅ ꯑꯩꯈꯣꯏ ꯏꯪꯕ ꯈꯥꯡꯖꯔꯤ ꯁꯤꯗ꯫ ꯑꯩꯈꯣꯏ ꯃꯌꯥꯝ ꯀꯣꯏꯁꯟꯗꯅ꯫ ꯍꯧꯖꯤꯛꯇꯤ ꯍꯟꯗꯛ ꯆꯍꯤꯒꯤ ꯏꯪꯕꯁꯦ ꯀꯃꯥꯏꯅ ꯇꯧꯔꯤ? ꯍꯦꯟꯖꯟꯃꯟꯗꯅ ꯁꯤꯕ ꯑꯃ ꯌꯥꯎꯗꯣꯔꯦ꯫ ꯑꯩꯁ꯫ ꯁꯤꯕ ꯑꯃ ꯌꯥꯎꯗꯣꯔꯦ꯫ ꯅꯣꯏꯒ ꯀꯅꯥꯝ ꯈꯨꯝꯕ ꯍꯩꯇꯦ, ꯑꯩꯈꯣꯏ ꯕꯤꯁꯣꯖꯤꯠꯅ ꯏꯍꯩ ꯍꯩꯈꯔꯦ꯫ ꯑꯩꯈꯣꯏ, ꯑꯗꯩꯗꯤ ꯅꯪ ꯉꯁꯥꯏ ꯌꯦꯟ ꯐꯥꯔꯝ ꯇꯧꯅꯤ ꯀꯥꯏꯅ ꯌꯥꯝ ꯍꯥꯏꯈ꯭ꯔꯦ ꯑꯩ, ꯆꯨꯝꯕ꯭ꯔꯣ? ꯅꯪ ꯂꯥꯏꯔꯤꯛꯁꯦ ꯄꯥꯔꯒ ꯊꯕꯛ ꯆꯪꯒꯦ ꯈꯪꯗꯦ, ꯅꯪ ꯌꯦꯟ ꯐꯥꯔꯝ ꯍꯥꯟꯅ ꯍꯧꯖꯤꯛꯇꯒꯤ ꯄ꯭ꯂꯥꯅꯤꯡ ꯇꯧꯈꯠꯈ꯭ꯔꯦ, ꯂꯣꯏꯔꯦ꯫ ꯑꯗꯨꯅꯦ ꯃꯌꯥꯝ, ꯑꯩꯒꯤ ꯚꯤꯗꯤꯑꯣꯁꯦ ꯅꯨꯡꯉꯥꯏꯔꯗꯤ ꯂꯥꯏꯛ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ꯫ ꯃꯊꯪ ꯅꯦꯛꯁ ꯚꯤꯗꯤꯑꯣꯗ ꯑꯃꯨꯛ ꯐꯪꯅꯔꯁꯦ꯫